ꯄꯦꯟꯊꯔꯣꯏ꯫ ꯃꯣꯏ ꯁꯦꯝꯕꯗꯣ ꯁꯃꯥꯖ ꯑꯩꯈꯣꯏꯅ ꯅꯩꯔꯨꯗꯣꯏꯅꯤ꯫ ꯑꯩ ꯍꯥꯏꯁꯦ, ꯑꯩꯈꯣꯏꯁꯦ ꯏꯃꯥ ꯂꯩꯕꯥꯛꯀꯤ ꯉꯥꯏꯈꯣꯀꯣ, ꯑꯗꯨꯗꯤ ꯑꯩꯈꯣꯏ ꯃꯥꯁꯤꯕꯤ ꯀꯧ ꯑꯝꯇ ꯐꯣꯟ ꯇꯧ꯫ ꯀꯩꯝ ꯇꯧ, ꯀꯩꯝ ꯇꯧ, ꯀꯩꯝ ꯇꯧ꯫ ꯑꯉꯥꯡꯁꯦ ꯅꯣꯏ ꯁꯨꯝ ꯃꯁꯥꯁꯦ ꯄꯥꯈꯠꯍꯜꯂꯦ꯫ ꯉꯥꯏꯈꯣ, ꯉꯥꯏꯈꯣ꯫ ꯉꯥꯏꯈꯣ, ꯉꯥꯏꯈꯣ, ꯑꯝꯇ ꯉꯥꯏꯈꯣ꯫ ꯈꯪꯗꯦ, ꯃꯤ ꯑꯉꯥꯡꯁꯦ ꯃꯌꯥꯝ ꯏꯃꯥ ꯃꯌꯥꯝ ꯏꯃꯥ ꯂꯩꯇ꯭ꯔꯗꯤ ꯐꯥꯖꯤꯜꯂ ꯊꯝꯕ ꯀꯩꯗꯧꯒꯦ? ꯅꯣꯏ ꯁꯤ ꯑꯩꯁꯦ ꯌꯥꯝ ꯍꯦꯜꯂꯤꯗ꯫ ꯄꯤꯔꯛꯑꯣ, ꯐꯣꯟ ꯇꯧ, ꯄꯤꯔꯛꯑꯣ, ꯄꯤꯔꯛꯑꯣ꯫ ꯀꯩꯒꯤꯅꯣ ꯅꯣꯏꯅ ꯑꯗꯨꯝ ꯇꯧꯔꯤꯁꯤꯕꯣ? ꯃꯥꯁꯤꯕꯤꯗ ꯐꯣꯟ ꯇꯧ ꯍꯥꯏꯕꯅꯦ꯫ ꯐꯣꯟ ꯇꯧ ꯇꯧꯗꯕꯁꯦ ꯄꯤꯔꯛꯑꯣ, ꯄꯤꯔꯛꯑꯣ꯫ ꯃꯥꯁꯣꯕꯤ ꯀꯧ꯫ ꯑꯩ ꯍꯥꯏꯒꯦ꯫ ꯌꯨꯝ ꯃꯄꯥꯟ ꯊꯣꯛꯂꯛꯑꯣꯀꯣ꯫ ꯀꯣ꯫ ꯍꯌꯦꯡ ꯅꯣꯏ ꯃꯄꯥꯟ ꯊꯣꯛꯂꯛꯑꯅꯨꯀꯣ꯫ ꯌꯨꯝ ꯃꯄꯥꯟ ꯊꯣꯛꯂꯛꯑꯣ꯫ ꯑꯔꯥꯝꯕꯥꯏ ꯂꯥꯛꯑꯒ ꯀꯩ ꯍꯥꯏꯔꯤꯁꯦ ꯀꯔꯤꯅꯣ? ꯐꯣꯟ ꯇꯧꯔꯛꯏꯁꯦ ꯀꯩꯅꯣ? ꯑꯗꯨ ꯃꯥꯆꯧꯕꯤꯅꯦ, ꯃꯥꯆꯧꯕꯤ ꯑꯩꯈꯣꯏꯒꯤ꯫ ꯉꯁꯥꯏ ꯃꯣꯏ ꯏꯆꯦ ꯍꯌꯦꯡ ꯉꯥꯏꯔꯝꯃꯦꯕꯀꯣ꯫ ꯑꯦꯖꯦꯟ ꯀꯩꯝ ꯆꯪꯕ ꯌꯥꯔꯣꯏ꯫ ꯅꯣꯏ ꯄꯣꯠ ꯊꯥꯗꯐꯝꯗꯤ ꯀꯥꯏꯗꯅꯣ? ꯄꯣꯠ ꯊꯥꯗꯐꯝꯗꯤ ꯀꯥꯏꯗꯅꯣ ꯁꯤꯒꯤ? ꯁꯤ ꯀꯥꯏ ꯂꯩꯒꯦ? ꯄꯣꯠ ꯊꯥꯗꯐꯝꯗꯤ ꯀꯥꯏꯗꯅꯣꯕ? ꯉꯁꯥꯏꯗꯣ ꯀꯩꯅꯣ ꯍꯥꯏꯕꯗꯣ? ꯆꯣꯏꯄꯥꯟꯗꯅꯦ꯫ ꯎꯅ ꯆꯪꯉꯛꯏꯁꯦ ꯀꯅꯥꯅꯣꯕ ꯑꯩꯈꯣꯏꯅ? ꯍꯥ? ꯑꯩꯈꯣꯏꯅ ꯎꯅꯗꯣꯏ ꯃꯤꯁꯦ ꯀꯅꯥꯅꯣ? ꯑꯕꯨꯡꯗꯣ ꯂꯩꯇꯦꯕꯀꯣ꯫ ꯑꯕꯨꯡ ꯃꯁꯥꯗꯣ ꯑꯝꯇ ꯐꯣꯟ ꯇꯧꯔꯛꯑꯣ ꯑꯗꯨꯗꯤ꯫ ꯍꯜꯂꯣ꯫ ꯍꯜꯂꯣ꯫ ꯍꯥꯎ꯫ ꯂꯧꯗ꯭ꯔꯤ꯫ ꯑꯕꯨꯡ ꯃꯁꯥ ꯑꯕꯨꯡꯗꯣ ꯀꯥꯏ ꯂꯩꯒꯦꯕ? ꯐꯣꯟ ꯇꯧꯔꯛꯑꯣ꯫ ꯅꯪ ꯑꯩꯅ ꯋꯥ ꯍꯪꯉꯤꯁꯦ ꯀꯩꯒꯤꯅꯣ? ꯑꯩꯈꯣꯏꯒꯤ ꯄꯣꯠ, ꯁꯤꯒꯤ ꯄꯣꯠ ꯊꯥꯗꯐꯝꯁꯦ꯫ ꯇꯨꯔꯦꯟꯄꯥꯟꯗꯅꯦ꯫ ꯇꯨꯔꯦꯟꯄꯥꯟ ꯍꯥꯏꯁꯤꯗꯤ꯫ ꯇꯨꯔꯦꯟꯄꯥꯟ ꯂꯩꯒꯦꯕ? ꯁꯤꯒꯤ ꯇꯣꯝꯄꯥꯟ ꯁ꯭ꯀꯨꯜꯗꯨ ꯅꯠꯇ꯭ꯔꯣ? ꯄ꯭ꯔꯥꯏꯚꯦꯠ ꯕꯥꯃꯣꯟ ꯂꯩꯕꯗꯣ, ꯕꯥꯃꯣꯟ ꯂꯩꯕꯗꯣ꯫ ꯄ꯭ꯔꯥꯏꯚꯦꯠ꯫ ꯅꯪ ꯐꯣꯟ ꯀꯩꯅꯣ ꯃꯥꯁꯣꯕꯤꯗ ꯇꯧ꯫ ꯃꯥꯁꯣꯕꯤ ꯌꯦꯡꯊꯣꯛꯄ ꯉꯁꯥꯏ ꯉꯥꯏꯖꯔꯝꯃꯦꯕꯀꯣ ꯅꯣꯏ꯫ ꯃꯥꯁꯣꯕꯤ ꯍꯥꯏꯁꯤꯅ ꯀꯅꯥꯅꯣ? ꯑꯩꯈꯣꯏꯒꯤ ꯃꯥꯁꯣꯕꯤ ꯃꯦꯗꯥꯅꯤ, ꯑꯩꯈꯣꯏꯒꯤ ꯏꯃꯥꯆꯧꯕꯤ, ꯃꯥꯅꯅꯦꯕ ꯀꯩꯅꯣ ꯑꯣꯏꯍꯜꯂꯤꯁꯦ꯫ ꯀꯔꯤ? ꯑꯦꯖꯦꯟ ꯑꯣꯏꯍꯜꯂꯤꯁꯦ꯫ ꯀꯅꯥꯒꯤ ꯑꯦꯖꯦꯟꯅꯣꯕ ꯑꯣꯏꯔꯤꯁꯦ? ꯀꯪꯒ꯭ꯔꯦꯁꯀꯤ ꯑꯣꯏꯍꯜꯂꯤꯁꯦ ꯃꯥꯅꯔꯕ? ꯍꯜꯂꯣ꯫ ꯑꯦꯖꯦꯟ ꯑꯣꯏꯕꯕꯨ ꯀꯪꯒ꯭ꯔꯦꯁꯀꯤ ꯂꯩꯕ꯭ꯔꯥ, BJP ꯂꯩꯕ꯭ꯔꯥ, ꯑꯦꯖꯦꯟ ꯌꯥꯎꯕ꯭ꯔꯥ, ꯀꯃꯥꯏꯅ ꯚꯣꯠ ꯊꯥꯗꯣꯏꯅꯣ? ꯋꯥꯔꯤ ꯁꯥꯟꯅꯁꯦ ꯑꯗꯨꯝ ꯂꯩꯌꯣ꯫ ꯃꯅꯤꯄꯨꯔꯁꯦ ꯊꯨꯒꯥꯏꯗꯣꯔꯦ, ꯑꯗꯨꯝ ꯈꯪꯉꯤꯅꯦ, ꯑꯗꯨꯒ ꯄꯩꯁꯥ ꯈꯔꯒꯤꯗꯃꯛ ꯆꯦꯜꯂꯤꯁꯦ ꯀꯩꯅꯣ ꯃꯣꯏꯅ? ꯃꯣꯏ ꯀꯩ ꯀꯪꯒ꯭ꯔꯦꯁꯅ ꯑꯩꯈꯣꯏ ꯂꯩꯕꯥꯛ ꯀꯟꯗꯣꯔꯤꯕꯣ? ꯃꯨꯟꯅ ꯋꯥꯈꯜ ꯈꯜꯂꯣ, ꯄꯩꯔꯦꯡꯅꯒꯅꯤ ꯏꯇꯩꯃ꯫ ꯃꯅꯤꯄꯨꯔ ꯀꯩꯁꯦ ꯌꯥꯝ ꯇꯣꯛꯈ꯭ꯔꯣꯅꯦ, ꯄ꯭ꯔꯥꯏꯝ ꯃꯤꯅꯤꯁꯇꯔ ꯑꯣꯏꯕ ꯌꯥꯔꯤꯕ ꯔꯥꯍꯨꯜ ꯒꯥꯟꯙꯤꯅꯕꯨ ꯂꯥꯎꯕꯗꯣ ꯀꯩꯝ ꯇꯥꯗ꯭ꯔꯕ ꯄꯣꯠꯅꯤꯅꯦ꯫ ꯀꯩꯁꯨ ꯅꯠꯇꯕ ꯕꯤꯃꯣꯜ ꯀꯣꯏꯖꯝꯅ ꯂꯥꯎꯕ ꯀꯩꯀꯥ ꯇꯥꯗ꯭ꯔꯕ꯫ ꯃꯅꯤꯄꯨꯔꯗ ꯃꯣꯏꯅ ꯌꯣꯟꯊꯣꯛꯏꯅꯦ ꯈꯪꯕ꯭ꯔꯥ? ꯑꯗꯨꯗ ꯅꯠꯇꯅꯅꯦ, ꯔꯥꯍꯨꯜ ꯒꯥꯟꯙꯤ ꯂꯥꯛꯄꯗꯁꯦ "Welcome to ꯆꯨꯔꯆꯥꯟꯄꯨꯔꯁꯦ Welcome to ꯂꯪꯀꯥ" ꯍꯥꯏꯅ ꯊꯥꯕꯗꯅꯦ, ꯀꯨꯀꯤ ꯂꯦꯟ ꯑꯅ ꯊꯥꯔꯛꯄꯗꯅꯦ, ꯔꯥꯍꯨꯜ ꯒꯥꯟꯙꯤꯒ ꯑꯗꯨꯃꯥꯏꯅ ꯂꯦꯞꯃꯤꯟꯅꯔ ꯐꯣꯇꯣ ꯀꯩꯅꯣ, ꯀꯥꯞꯃꯤꯟꯅꯈ꯭ꯔꯕꯅꯦ꯫ ꯏꯆꯟꯇꯣꯟ꯫ ꯌꯥꯔꯦ, ꯃꯣꯏ ꯑꯗꯨꯗ ꯃꯥꯁꯇꯔ ꯂꯥꯛꯑꯣ꯫ ꯑꯗ ꯃꯣꯏ ꯂꯥꯛꯑꯦ ꯍꯥꯏꯕ꯫ ꯑꯩꯈꯣꯏ ꯂꯥꯛꯀꯦ ꯂꯩꯔꯝꯃꯣ꯫ ꯃꯣꯏ ꯂꯥꯛꯑꯦꯕ꯫ ꯑꯩꯈꯣꯏ ꯂꯥꯛꯀꯦ ꯂꯩꯔꯝꯃꯣ꯫ ꯀꯗꯥꯏꯗꯅꯣ? ꯑꯩꯈꯣꯏꯕꯨ ꯎꯅꯕꯗꯣ꯫ ꯀꯩꯅꯣ ꯇꯧ, ꯀꯥꯟꯆꯤꯂꯣꯏꯗ ꯎꯅꯍꯜꯂꯁꯤ꯫ ꯀꯥꯟꯆꯤ ꯍꯥꯏꯁꯦ ꯀꯥꯏꯗꯅꯣ? ꯃꯥꯁꯇꯔ ꯂꯥꯛꯑꯣ꯫ ꯁꯤ ꯑꯦꯖꯦꯟ ꯑꯣꯏꯕ ꯌꯥꯔꯣꯏꯀꯣ꯫ ꯚꯣꯠ ꯊꯣꯛꯂꯛꯀꯅꯨ, ꯊꯣꯛꯂꯛꯑꯗꯤ ꯁꯣꯏꯖꯅꯤꯀꯣ꯫ ꯁꯤꯃꯇꯪ ꯍꯥꯏꯔꯝꯒꯦ, ꯅꯣꯏ ꯑꯗꯨꯗꯥꯏ ꯋꯥꯔꯤ ꯇꯣꯛꯈ꯭ꯔꯣ꯫ ꯅꯁꯥ ꯅꯁꯥꯒꯤ ꯑꯇꯇꯥꯏ ꯇꯥꯅꯤꯀꯣ꯫ ꯅꯣꯏ ꯚꯣꯠ ꯊꯥꯗꯐꯝ ꯈꯨꯗꯤꯡꯒꯤ ꯑꯩꯈꯣꯏ ꯃꯤꯅ ꯍꯌꯦꯡꯗꯤ ꯄꯨꯡꯃꯨ ꯃꯨꯔ ꯌꯣꯝꯗꯣꯏꯅꯤ, ꯁꯤꯃꯗꯤ ꯈꯪꯉꯨ꯫ ꯂꯥꯏꯁꯦ ꯂꯨꯞ ꯑꯃꯈꯛꯇ ꯅꯠꯇꯦꯀꯣ꯫ ꯊꯣꯛꯂꯛꯀꯅꯨꯀꯣ꯫ ꯈꯨꯗꯤꯡꯃꯛꯅꯤ ꯂꯣꯏ ꯌꯥꯅꯔꯒꯅꯦ꯫ ꯍꯌꯦꯡꯗꯤ ꯅꯣꯏꯒꯤ ꯁꯥꯏꯠꯇ ꯁꯞꯄꯣꯔꯠ ꯂꯩꯔꯛꯀꯅꯨꯀꯣ꯫ ꯆꯕꯦꯡ ꯆꯕꯥꯡ ꯑꯔꯥꯝꯕꯥꯏ ꯂꯥꯏ ꯁꯨꯃꯥꯏꯅ ꯇꯧꯃꯦ ꯈꯣꯠꯂꯦ ꯇꯧꯔꯕ꯫ ꯁꯣꯏꯕ, ꯀꯩꯅꯣꯝꯇ ꯍꯥꯏꯖꯒꯦꯕꯀꯣ꯫ ꯀꯣ꯫ ꯑꯩꯈꯣꯏꯁꯦ ꯀꯃꯥꯏꯅ, ꯑꯩꯈꯣꯏꯁꯦ ꯚꯣꯠ ꯊꯥꯗꯔꯨꯅꯨ ꯍꯥꯏꯔꯥ, ꯀꯩ ꯍꯥꯏꯅꯣꯕ? ꯚꯣꯠ ꯊꯥꯗꯔꯨꯅꯨ ꯍꯥꯏꯕ꯫ ꯑꯦꯖꯦꯟ ꯑꯣꯏꯕ ꯊꯣꯛꯄꯤꯒꯅꯣꯕ꯫ ꯑꯦꯖꯦꯟ ꯑꯣꯏꯕ ꯊꯣꯛꯄꯤꯒꯅꯣꯕ, ꯏꯇꯩꯃ, ꯑꯩꯈꯣꯏ ꯍꯥꯏꯁꯦ꯫ ꯑꯗꯨꯒ ꯑꯩꯈꯣꯏꯒꯤ ꯍꯥꯏꯐꯝ ꯊꯣꯛꯄ ꯌꯥꯔꯤꯈꯩꯗꯤꯅꯦ, ꯍꯟꯗꯛ ꯑꯩꯈꯣꯏꯅ ꯑꯄꯨꯟꯕꯒꯤ ꯅꯠꯇꯦꯕ, ꯑꯩꯈꯣꯏꯅ ꯍꯥꯏꯁꯦ ꯅꯣꯏ ꯂꯥꯟꯅ ꯈꯟꯕꯤꯅꯣꯕꯀꯣ꯫ ꯑꯩꯈꯣꯏꯅ ꯍꯥꯏꯁꯤꯅ ꯉꯁꯥꯏ ꯂꯥꯛꯄ ꯀꯥꯟꯗꯨꯗ ꯀꯩꯅꯣ ꯑꯦꯖꯦꯟ ꯑꯣꯏꯕ ꯊꯣꯛꯂꯛꯀꯅꯨ, ꯑꯗꯒꯤꯗꯤ ꯚꯣꯠ ꯊꯥꯗꯒꯅꯨ ꯍꯥꯏꯕ ꯋꯥꯍꯩ ꯑꯃ ꯍꯥꯏꯕꯤꯔꯝꯃꯨ ꯁꯤꯅꯦꯕ꯫ ꯑꯩꯈꯣꯏ ꯀꯩꯝꯇ ꯍꯥꯏꯔꯣꯏꯕ꯫ ꯑꯕꯨꯡ ꯍꯥꯏꯁꯦ ꯀꯥꯏ ꯂꯩꯒꯦꯕ? ꯉꯁꯥꯏ ꯅꯣꯏꯅ ꯍꯥꯏꯔꯝꯃꯤꯁꯦ ꯚꯣꯠ ꯅꯣꯏ ꯑꯕꯨꯡ ꯀꯥꯏ ꯂꯩꯒꯦ, ꯏꯇꯩꯃ? ꯑꯕꯨꯡ ꯍꯥꯏꯁꯦ ꯀꯥꯏ ꯂꯩꯒꯦ? ꯂꯥꯛꯑꯅꯤ꯫ ꯑꯕꯨꯡ ꯍꯥꯏꯁꯦ ꯀꯥꯏ ꯂꯩꯒꯦ ꯍꯥꯏꯕ? ꯑꯩ ꯍꯥꯏꯈ꯭ꯔꯦ, ꯑꯦꯖꯦꯟ ꯑꯣꯏꯔꯔꯣꯏ ꯍꯥꯏꯈ꯭ꯔꯦ ꯃꯣꯏꯗ꯫ ꯑꯗꯨ ꯌꯥꯔꯦ, ꯑꯗꯨ ꯑꯣꯏꯗ꯭ꯔꯗꯤ ꯂꯣꯏꯔꯦ꯫ ꯀꯪꯒ꯭ꯔꯦꯁꯀꯤ꯫ ꯀꯩꯗꯧꯕ ꯑꯣꯏꯗꯣꯏꯅꯣ? ꯀꯨꯀꯤꯅ ꯁꯞꯄꯣꯔꯠ ꯇꯧꯔꯤꯁꯦ ꯀꯪꯒ꯭ꯔꯦꯁꯅꯦ꯫ ꯐꯨꯜ ꯑꯦꯕꯁꯣꯂꯨꯠ ꯇꯧꯈ꯭ꯔꯕꯅꯦ ꯍꯟꯗꯛ꯫ ꯀꯅꯥ ꯑꯣꯏꯒꯦ? ꯀꯅꯥ ꯑꯣꯏꯗꯣꯏꯅꯣ? ꯑꯣ, ꯂꯥꯛꯑꯣ, ꯁꯤꯗ ꯑꯝꯇ ꯂꯥꯛꯑꯣ, ꯁꯤꯗ ꯂꯥꯛꯑꯣ, ꯋꯥꯔꯤ ꯁꯥꯟꯅꯧ ꯂꯥꯛꯑꯣ꯫ ꯑꯩꯅ ꯍꯥꯏꯗ꯭ꯔꯣ, ꯑꯩꯈꯣꯏꯗꯤ ꯁꯤꯒꯨꯝꯕ ꯀꯔꯤꯒꯨꯝꯕ ꯑꯝꯇ ꯚꯣꯠꯀꯤ ꯃꯔꯝꯗ ꯁꯣꯝꯗ ꯑꯩꯈꯣꯏ ꯒ꯭ꯌꯥꯟ ꯇꯥꯗ꯭ꯔꯦ, ꯑꯩꯈꯣꯏ ꯆꯠꯂ ꯌꯥꯗ꯭ꯔꯦ꯫ ꯀꯩꯅꯣꯝ ꯍꯥꯏꯖꯔꯝꯒꯦ, ꯏꯆꯤꯟ ꯏꯅꯥꯎꯀꯣ, ꯀꯔꯤꯝꯇ ꯂꯩꯔꯣꯏ ꯁꯤꯗꯩꯗꯀꯣ꯫ ꯀꯩꯅꯣꯝ ꯍꯥꯏꯒꯦ꯫ ꯇꯥꯕ꯭ꯔꯥ? ꯇꯥꯕꯤꯕ꯭ꯔꯥ? ꯇꯥꯕꯤꯗ꯭ꯔꯣ ꯑꯩ ꯉꯥꯡꯉꯤꯁꯦ? ꯇꯥꯕ꯭ꯔꯥ ꯇꯥꯗꯕ꯭ꯔꯣ? ꯁꯤꯗ ꯂꯥꯛꯏꯁꯦ ꯂꯨꯞ ꯑꯃꯇ ꯅꯠꯇꯦ꯫ ꯂꯨꯞ ꯑꯍꯨꯝ ꯃꯔꯤ ꯄꯨꯟꯖꯜ ꯂꯥꯛꯏꯅꯦ, ꯒꯥꯔꯤ ꯃꯔꯤ ꯃꯉꯥ ꯂꯥꯛꯏꯅꯦ꯫ ꯒ꯭ꯌꯥꯟ ꯇꯥꯔꯕ? ꯍꯌꯦꯡ ꯊꯣꯛꯄꯤꯔꯅꯨ, ꯒ꯭ꯌꯥꯟ ꯇꯥꯔꯦꯀꯣ? ꯅꯣꯏ ꯃꯥꯆꯧꯕꯤꯗꯨꯁꯨ ꯀꯩꯝ ꯍꯥꯏꯔꯣꯏꯒꯦ, ꯍꯌꯦꯡ ꯊꯣꯛꯄꯤꯔꯅꯨ, ꯌꯥꯔꯦꯀꯣ? ꯅꯣꯏꯗ ꯅꯠꯇꯦ꯫ ꯀꯣꯡꯒ꯭ꯔꯦꯁꯀꯤ ꯍꯦꯛ ꯇꯧꯔꯝꯃꯕ, ꯑꯣꯏꯔꯝꯃꯕ꯫ ꯑꯗꯨꯝ ꯃꯔꯅꯥꯏ ꯇꯥꯔꯦ ꯈꯪꯉꯨꯀꯣ, ꯑꯗ ꯁꯣꯛꯄ꯫ ꯐꯣꯟ ꯔꯦꯀꯣꯔꯗ ꯇꯧꯔꯤꯔꯥ? ꯐꯣꯟ ꯄꯥꯏꯍꯜꯂꯒ? ꯇꯧꯗꯦ, ꯐꯣꯟ ꯄꯥꯏꯔꯤꯅꯦ꯫ ꯀꯣꯡꯒ꯭ꯔꯦꯁꯀꯤ ꯍꯦꯛ ꯅꯣꯏ ꯃꯥꯆꯧꯕꯤꯗꯨꯁꯨ ꯍꯥꯏꯈ꯭ꯔꯣ, ꯃꯥ ꯃꯥꯆꯧꯕꯤꯗꯨ ꯀꯔꯤ ꯑꯣꯏꯔꯤꯒꯦ? ꯁꯦ ꯃꯩꯇꯩ ꯂꯩꯕꯥꯛ ꯀꯜꯂꯒꯦ, ꯏꯔꯩꯕꯥꯛꯁꯦ ꯃꯩꯇꯩꯁꯦ ꯃꯅꯤꯡ ꯇꯝꯅ ꯍꯤꯡꯍꯜꯂꯒꯦꯅ ꯆꯦꯟ ꯆꯣꯡꯉꯤꯕ, ꯊꯋꯥꯏ ꯀꯣꯟꯊꯥꯕ ꯊꯣꯛꯏꯕ ꯀꯥꯡꯕꯨꯗꯨꯅꯤ꯫ ꯁꯤꯗꯩ ꯍꯦꯟꯅ ꯆꯥꯎꯕ ꯀꯅꯥ ꯂꯩꯔꯤꯒꯦꯕ? ꯌꯥꯔꯦ, ꯌꯥꯝꯕꯁꯦ, ꯌꯥꯝꯕꯁꯦ, ꯌꯥꯝꯕꯁꯦ꯫ ꯀꯩꯝ ꯈꯜꯂꯨꯅꯨ, ꯀꯩꯝ ꯈꯜꯂꯨꯅꯨꯀꯣ꯫ ꯅꯠꯇꯦ, ꯅꯠꯇꯦ, ꯅꯠꯇꯦ꯫ ꯅꯣꯏ ꯀꯩꯅꯣꯅꯦꯕꯀꯣ, ꯀꯪꯒ꯭ꯔꯦꯁꯅ ꯀꯨꯀꯤꯗ ꯁꯞꯄꯣꯔꯠ ꯇꯧꯈ꯭ꯔꯦꯗꯅ꯫